ꯂꯧꯔꯦ ꯗꯃꯉꯥꯜ ꯀꯔꯤꯒꯤꯅꯣ ꯑꯩꯕꯨ ꯃꯐꯝꯁꯤꯗ ꯎꯅꯁꯦꯅ ꯀꯧꯔꯤꯁꯤꯕꯣ? ꯑꯩꯅ ꯅꯪ ꯀꯧꯕꯕꯨ ꯀꯩꯒꯤ ꯑꯣꯏꯔꯨꯅꯤ? ꯅꯪ ꯑꯩꯇꯒꯤ ꯑꯣꯏꯕ ꯅꯨꯡꯁꯤꯕ ꯋꯥꯔꯤ ꯁꯥꯁꯦꯅ ꯀꯧꯕꯅꯤ ꯀꯩꯅꯣ? ꯗꯃꯉꯥꯜ ꯉꯁꯤ ꯎꯅꯔꯤꯕꯁꯤꯅ ꯅꯪ ꯑꯩꯒꯤ ꯑꯔꯣꯏꯕ ꯑꯣꯏꯁꯦ. ꯃꯇꯨꯡ ꯑꯃꯨꯛ ꯁꯨꯃꯥꯏꯅ ꯎꯅꯒꯨꯝꯁꯦ. ꯑꯗꯨꯒ ꯑꯩꯒꯤ ꯋꯥꯈꯜꯁꯨ ꯊꯥꯗꯣꯛꯄꯤꯌꯨ. ꯑꯩꯈꯣꯏ ꯑꯅꯤꯒꯤ ꯅꯨꯡꯁꯤꯅꯕꯁꯦ ꯃꯪꯂꯥꯟꯒꯤ ꯊꯧꯗꯣꯛꯅꯤ ꯈꯟꯕꯤꯌꯨ. ꯀꯩꯅꯣ ꯅꯪꯕꯨ ꯉꯥꯎꯔꯕꯣ? ꯋꯥ ꯉꯥꯡꯉꯤꯅꯦꯅ ꯃꯀꯣꯛ ꯃꯃꯩ ꯁꯝꯅꯗꯕ ꯉꯥꯛꯇ. ꯀꯩ ꯇꯧꯔꯒꯦꯕ ꯅꯪꯕꯣ? ꯑꯩ ꯉꯥꯎꯗꯤꯌꯦ. ꯑꯩꯅ ꯑꯉꯥꯎꯕꯤ ꯑꯣꯏꯔꯝꯂꯒꯗꯤ ꯑꯁꯤꯒꯨꯝꯕ ꯋꯥꯍꯩꯁꯤꯡꯁꯦ ꯍꯥꯏꯔꯝꯈꯤꯗ꯭ꯔꯣ? ꯉꯁꯤꯗꯤ ꯗꯃꯉꯥꯜꯗ ꯋꯥ ꯈꯔ ꯍꯥꯏꯅꯤꯡꯉꯤ. ꯀꯩ ꯋꯥꯅꯣ? ꯅꯪꯅ ꯍꯥꯏꯅꯤꯡꯂꯤꯗꯣ ꯍꯥꯏꯌꯨ ꯊꯝꯕ. ꯅꯍꯥꯟ ꯏꯅꯝꯃꯒ ꯑꯩꯒ ꯂꯧꯕꯨꯛꯇ ꯆꯠꯈ꯭ꯔꯤꯉꯩꯗ ꯅꯈꯣꯏ ꯏꯃꯥꯅ ꯑꯩꯈꯣꯏꯗ ꯂꯥꯛꯂꯒ ꯑꯩꯕꯨ ꯌꯥꯝ ꯊꯤꯅ ꯉꯥꯡꯂꯝꯕ ꯃꯥꯜꯂꯤ. ꯑꯩꯗꯤ ꯂꯥꯏꯕꯛ ꯌꯥꯝꯅ ꯊꯤꯕꯤꯅꯤ. ꯏꯃꯥ ꯏꯄꯥꯁꯨ ꯂꯩꯈꯤꯗ꯭ꯔꯦ.